ꯋꯥꯡ ꯈꯨꯠꯁꯦꯝ ꯍꯥꯏꯔꯤꯕ ꯁ꯭ꯇꯣꯔꯁꯤꯒꯤ ꯃꯇꯥꯡꯗ ꯚꯤꯗꯤꯑꯣ ꯃꯆꯥ ꯑꯃꯈꯛꯇꯪ ꯃꯌꯥꯝꯗ ꯌꯦꯡꯍꯟꯖꯒꯦ꯫ ꯃꯁꯤ ꯋꯥꯡ ꯈꯨꯠꯁꯦꯝꯁꯦ ꯁꯤꯡꯖꯃꯩ ꯆꯤꯉꯥꯝ ꯃꯊꯛ ꯀꯣ, ꯑꯦꯔꯣ ꯑꯣꯄꯣꯖꯤꯠꯇ ꯂꯩꯕꯅꯦ꯫ ꯃꯐꯝꯁꯤꯗ ꯐꯪꯉꯤꯁꯦ ꯑꯦꯅꯤ ꯒꯤꯐ ꯑꯥꯏꯇꯦꯝ ꯂꯣꯏꯅꯃꯛ ꯁꯨꯅ ꯐꯪꯉꯦ꯫ ꯑꯩꯈꯣꯏꯅ ꯒꯤꯐ ꯇꯧꯅꯤꯡꯕꯈꯩꯗꯣ ꯁꯤ ꯃꯐꯝꯁꯤꯗ ꯂꯥꯛꯄꯤꯔꯦꯗꯅ, ꯑꯗꯨꯒ ꯂꯩꯔꯤꯕ ꯑꯥꯏꯇꯦꯝꯁꯤꯡꯁꯦ ꯏꯁꯥꯅ ꯑꯄꯥꯝ ꯑꯄꯥꯝꯕ ꯁꯦꯂꯦꯛ ꯇꯧꯕꯤꯔꯒ ꯃꯐꯝꯁꯤꯗ ꯑꯗꯨꯝ ꯈꯨꯗꯛꯇ ꯌꯥꯝꯅ ꯑꯊꯨꯕ ꯃꯇꯝꯗ ꯍꯥꯏꯕ ꯇꯥꯔꯦ, ꯑꯗꯨꯝ ꯒꯤꯐꯁꯦ ꯄꯦꯛ ꯇꯧꯔꯒ ꯑꯗꯨꯝ ꯑꯦꯕꯥꯏꯂꯦꯕꯜ ꯑꯣꯏꯔꯦ ꯍꯥꯏꯇꯥꯔꯦ꯫ ꯑꯗꯨꯅ ꯁꯤꯗ ꯑꯅꯝꯕꯅ ꯂꯩꯔꯤꯁꯦ ꯑꯩꯈꯣꯏꯒꯤ ꯀꯩꯅꯣ ꯉꯥꯛꯇꯅꯦ, ꯂꯣꯀꯦꯜ ꯄ꯭ꯔꯗꯛ ꯉꯥꯛꯇꯅꯦ꯫ ꯑꯗꯨꯒ ꯐ꯭ꯔꯦꯁ ꯐ꯭ꯂꯥꯋꯔꯁꯤꯡꯁꯤꯗꯤ ꯃꯄꯥꯟꯗꯒꯤ ꯂꯧꯋꯦꯅ ꯑꯗꯨꯃꯥꯏꯅ ꯍꯥꯏꯕꯤꯕ꯫ ꯑꯗꯣ ꯃꯌꯥꯝꯁꯤꯗ ꯂꯥꯛꯑꯒ ꯀꯔꯤ ꯀꯔꯤ ꯄꯣꯠ ꯆꯩꯁꯤꯡ ꯌꯥꯎꯔꯤꯕꯒꯦ ꯍꯥꯏꯕꯅꯆꯤꯡꯕꯁꯤꯡꯗꯨ ꯂꯥꯛꯑꯒ ꯆꯦꯛ ꯇꯧꯕꯤꯌꯨ, ꯈꯟꯕꯤꯌꯨ ꯅ ꯍꯥꯏꯖꯒꯦ꯫ ꯍꯥꯏꯕꯅꯆꯤꯡꯕꯁꯤꯡꯗꯣ ꯄ꯭ꯔꯣꯄꯥꯏꯇꯔꯗꯒꯤ ꯈꯪꯃꯤꯟꯅꯁꯤ꯫ ꯑꯩꯒꯤ ꯃꯃꯤꯡꯅ ꯑꯦ.ꯑꯦꯁ. ꯑꯦꯟꯖꯦꯂꯥ, ꯂꯨꯡꯁꯥꯡ ꯈꯨꯟꯗꯒꯤꯅꯤ꯫ ꯑꯗꯨ ꯑꯩꯈꯣꯏꯒꯤ ꯋꯥꯔꯛꯁꯣꯞꯅꯗꯤ ꯄꯨꯝꯔꯩ ꯇꯥꯎꯟ ꯏꯁ, ꯎꯈ꯭ꯔꯨꯜꯗ ꯂꯩꯌꯦ꯫ ꯁꯩꯕꯦꯠ ꯆꯤꯡꯁꯣ ꯄꯨꯝꯔꯩ ꯇꯥꯎꯟ ꯍꯥꯏꯅꯀꯣ꯫ ꯑꯗꯨꯝ ꯑꯩꯈꯣꯏꯒꯤ ꯋꯥꯔꯛꯁꯣꯞꯇꯨ ꯈꯪꯅꯤꯡꯉꯗꯤ, ꯎꯈ꯭ꯔꯨꯜ UPC ꯆꯔꯆ ꯃꯅꯥꯛꯀꯤ ꯑꯣꯄꯣꯖꯤꯠꯇꯀꯣ, ꯑꯗꯨꯒꯤ ꯃꯅꯥꯛꯇ ꯂꯩꯌꯦ꯫ ꯍꯣꯏ, ꯑꯗꯨꯒꯨꯝꯕ ꯁꯥꯕꯒꯤ ꯍꯥꯏꯕꯤꯈ꯭ꯔꯦ꯫ ꯍꯧꯖꯤꯛ ꯍꯧꯖꯤꯛꯁꯤꯗꯤ ꯑꯩꯈꯣꯏꯒꯤ ꯁꯣꯌꯝꯅ ꯇꯧꯕꯤꯕꯗ ꯀꯔꯤ ꯀꯔꯤ ꯄ꯭ꯔꯗꯛꯁꯤꯡ ꯍꯥꯞꯆꯤꯟꯕꯤꯔꯦ? ꯍꯧꯖꯤꯛ ꯍꯧꯖꯤꯛ ꯐꯥꯎꯕꯗ ꯁꯣꯌꯝ ꯐꯨꯗꯁꯤꯗ ꯑꯦꯕꯥꯏꯂꯦꯕꯜ ꯑꯣꯏꯔꯤꯕ ꯄꯣꯠꯁꯤꯡꯁꯦ ꯀꯔꯤ ꯀꯔꯤꯅꯣ ꯊꯝꯕꯤꯌꯨ꯫ ꯑꯍꯥꯟꯕꯗ ꯑꯩꯈꯣꯏꯒꯤ ꯑꯅꯧꯕꯁꯦ, ꯐꯔꯃꯦꯟꯇꯦꯠ ꯕꯦꯚꯔꯦꯖꯦꯁ ꯀꯣ꯫ ꯑꯁꯤ ꯑꯍꯥꯟꯕ ꯍꯧꯕꯗꯒꯤ ꯋꯥꯔꯤ ꯑꯣꯏꯅ ꯂꯤꯔꯒꯦ꯫ ꯍꯣꯏ꯫ ꯑꯍꯥꯟꯕ ꯍꯧꯕꯁꯦ, ꯑꯩ ꯃꯥꯁꯇꯔ ꯑꯣꯏꯕ ꯃꯇꯝꯗꯅꯦ, ꯂꯣꯛꯗꯥꯎꯟ, ꯀꯣꯔꯣꯅꯥ ꯃꯇꯝꯗꯨꯗ꯫ ꯍꯧꯖꯤꯛꯀꯤ ꯑꯩꯅ ꯋꯥꯔꯤ ꯁꯥꯟꯅꯕꯒꯤ ꯃꯇꯦꯛ ꯑꯃ ꯎꯠꯆꯈ꯭ꯔꯤꯁꯦ, ꯁꯤꯒꯤ ꯁꯣꯌꯝ ꯐꯨꯗꯁꯤꯒꯤ ꯄ꯭ꯔꯣꯄꯥꯏꯇꯔꯅꯦꯕ꯫ ꯃꯣꯏ ꯐꯦꯃꯤꯂꯤ ꯄꯨꯟꯅ ꯇꯧꯕꯅꯦꯅ ꯍꯥꯏꯌꯦ꯫ ꯃꯣꯏ ꯃꯃꯥꯒ ꯍꯧꯖꯤꯛꯀꯤ ꯁꯣꯌꯝꯁꯤꯒꯅꯦ ꯎꯠꯆꯈ꯭ꯔꯤꯕꯗꯣ꯫ ꯑꯗꯣ ꯁꯤꯒꯤ ꯁꯣꯌꯝ ꯐꯨꯗꯁꯤꯗ ꯇꯧꯔꯤꯁꯦ ꯍꯩ ꯃꯍꯤ ꯄꯨꯊꯣꯛꯑꯦ, ꯑꯗꯒꯤ ꯑꯦꯅꯤ ꯗ꯭ꯔꯥꯏ ꯀꯩꯅꯣꯁꯤꯡ, ꯀꯦꯟꯗꯤꯁꯤꯡ, ꯑꯗꯒꯤ ꯗ꯭ꯔꯥꯏ ꯐ꯭ꯔꯨꯠꯁꯤꯡ ꯃꯌꯥꯝ ꯑꯃ ꯄꯨꯊꯣꯛꯑꯦ꯫ ꯑꯗꯨꯒ ꯃꯣꯏ ꯁꯤꯗ ꯌꯥꯝ ꯅꯨꯡꯉꯥꯏꯔꯤꯁꯦ ꯀꯩꯅꯣ ꯍꯥꯏꯀꯥꯟꯗ, ꯃꯣꯏꯒꯤ ꯍꯤꯡꯒꯣꯜꯗ ꯊꯥꯖꯕ ꯉꯥꯛꯇꯅꯤ ꯍꯥꯏꯒꯦ, ꯑꯅꯝꯕꯅ ꯔꯣ ꯃꯦꯇꯔꯤꯌꯦꯜꯁꯤꯡꯁꯦ꯫ ꯑꯗꯨꯒ ꯍꯥꯏꯗꯤ ꯃꯥꯡꯈꯤꯗꯧꯔꯕ ꯍꯩꯁꯤꯡꯗꯨꯒ ꯇꯧꯔꯒ ꯁꯦꯝꯕꯅꯦꯅ ꯑꯗꯨꯃꯥꯏꯅ ꯍꯥꯏ꯫ ꯑꯗꯣ ꯁꯤꯒꯤ ꯃꯈꯥ ꯇꯥꯕꯁꯤꯅ ꯋꯥꯡ ꯈꯨꯠꯁꯦꯝꯗ ꯍꯥꯏꯇꯥꯔꯦ, ꯂꯩꯍꯧꯕ ꯂꯩꯁꯤꯡꯗꯨꯅꯦ꯫ ꯃꯌꯥꯝ ꯃꯇꯦꯛ ꯑꯃ ꯌꯦꯡꯕꯤꯌꯣ꯫ ꯑꯃꯔꯣꯝꯗꯅꯦ, ꯐ꯭ꯔꯦꯁꯄꯨꯗꯤ ꯑꯩꯗꯤ ꯁꯤꯅ ꯍꯦꯟꯅ ꯐꯩꯌꯦꯅ ꯈꯜꯂꯤ꯫ ꯑꯩꯒꯤ ꯐ꯭ꯔꯦꯁꯇꯣ ꯂꯨꯍꯣꯡꯕꯒꯤꯗꯣ ꯄꯥꯝꯃꯨꯗꯤ ꯄꯥꯝꯃꯨꯕ, ꯑꯗꯨꯝ ꯀ꯭ꯔꯪ ꯀ꯭ꯔꯪ ꯂꯥꯎꯒ ꯌꯨꯡꯉ ꯊꯝꯃꯤ꯫ ꯍꯨꯟꯆꯦꯛꯈꯤꯕꯁꯨ ꯅꯨꯡꯁꯤꯗꯅ, ꯑꯗꯨꯒꯤ ꯑꯗꯨꯝ ꯊꯝꯕꯗ꯫ ꯐꯖꯩꯌꯦ꯫ ꯇꯥꯏ ꯍꯥꯏꯕ꯫ ꯌꯥꯝ ꯐꯖꯔꯦ꯫ ꯀꯅꯥ ꯀꯅꯥ ꯂꯩꯅꯔꯣꯍꯦ ꯋꯥꯡ ꯈꯨꯠꯁꯦꯝꯗ꯫ ꯒꯤꯐꯀꯤꯗꯃꯛꯔꯥ? ꯁꯤꯗ ꯗ꯭ꯔꯤꯝ ꯀꯦꯆꯔ ꯃꯌꯥꯝ ꯑꯃꯁꯨ ꯂꯩꯔꯦ꯫ ꯋꯥꯡ ꯈꯨꯠꯁꯦꯝꯁꯦ ꯌꯥꯝ ꯐꯩ, ꯌꯥꯝ ꯐꯩ ꯍꯥꯏꯕꯒꯤ ꯑꯥꯔꯊꯗꯤ ꯑꯩꯅ ꯁꯨꯃꯥꯏꯅ ꯎꯠꯂꯦ ꯍꯥꯏꯕꯒꯤ ꯍꯥꯏꯕ ꯅꯠꯇꯕꯀꯣ꯫ ꯁꯤꯗ ꯇꯧꯔꯤꯁꯦ ꯑꯩꯈꯣꯏꯅ ꯌꯨꯝꯗ ꯃꯆꯥ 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 ꯁꯥꯖꯕꯁꯤꯡꯗꯣ, ꯀꯩꯅꯣ, ꯌꯣꯟꯐꯝ ꯂꯩꯇꯕꯒꯤ ꯑꯋꯥꯕꯗꯣ ꯁꯤꯗ ꯄꯨꯟꯅ, ꯃꯥꯅ ꯍꯥꯏꯁꯦꯀꯣ, ꯄꯨꯟꯅ ꯁꯤꯗ ꯊꯝꯃꯒ ꯄꯨꯟꯅ ꯌꯣꯟꯃꯤꯟꯅꯔꯒ ꯇꯧꯕꯅꯦꯅ ꯑꯗꯨꯃꯥꯏꯅꯁꯨ ꯐꯣꯡꯗꯣꯛꯄꯤꯌꯦ ꯁꯤꯁꯤꯅꯀꯣ꯫ ꯑꯗꯒꯤ ꯑꯍꯥꯟꯕ ꯑꯣꯏꯅ ꯏꯁꯥꯒꯤ ꯃꯤꯡ ꯑꯗꯨꯒ ꯋꯥꯡ ꯈꯨꯠꯁꯦꯝꯁꯦ ꯀꯗꯥꯏꯗ ꯂꯩꯕꯤꯕꯅꯣ, ꯃꯐꯝꯁꯤꯗ ꯇꯧꯕꯤꯔꯤꯁꯦ ꯀꯔꯤ ꯀꯔꯤ ꯊꯕꯛ ꯊꯧꯔꯝꯅꯣ ꯍꯥꯏꯕꯗꯣ ꯊꯝꯕꯤꯌꯨ꯫ ꯑꯩꯒꯤ ꯃꯤꯡ ꯋꯥꯡꯈꯩꯔꯥꯛꯄꯝ ꯃꯥꯔꯇꯤꯟ꯫ ꯑꯗꯨꯒ ꯑꯩꯒꯤ ꯂꯩꯐꯝꯗꯤ ꯅꯣꯡꯃꯥꯏꯕꯝ ꯈꯣꯡ ꯃꯈꯣꯡꯗꯒꯤꯅꯤ꯫ ꯍꯣꯏ꯫ ꯑꯗꯨꯒ ꯍꯧꯖꯤꯛ ꯍꯧꯖꯤꯛ ꯁ꯭ꯇꯣꯔ ꯑꯣꯏꯅ ꯍꯥꯡꯖꯔꯤꯁꯤꯅ ꯁꯤꯡꯖꯃꯩ ꯆꯤꯉꯥꯃꯊꯛ ꯆꯣꯡꯊꯥꯝ ꯂꯩꯀꯥꯏꯗ ꯍꯥꯡꯖꯕꯅꯦ꯫ ꯑꯗꯨꯒ ꯍꯧꯖꯤꯛ ꯍꯧꯖꯤꯛ ꯑꯩꯒꯤ ꯁ꯭ꯇꯣꯔꯗ ꯐꯪꯉꯤꯁꯦ ꯑꯩꯒꯤ ꯍꯥꯟꯅꯒꯤ ꯄ꯭ꯔꯗꯛ, ꯏꯁꯥꯒꯤ ꯗ꯭ꯔꯥꯏ ꯐ꯭ꯂꯥꯋꯔꯒꯨꯝꯕ, ꯅꯦꯆꯔꯦꯜ ꯗ꯭ꯔꯥꯏ ꯐ꯭ꯂꯥꯋꯔ, ꯑꯗꯒꯤ ꯐ꯭ꯔꯦꯁ ꯐ꯭ꯂꯥꯋꯔ, ꯒꯤꯐ ꯑꯥꯏꯇꯦꯝ, ꯑꯩ ꯏꯁꯥꯒꯤ ꯍꯥꯟꯅ ꯄ꯭ꯔꯗꯛꯇꯨ ꯅꯠꯇꯕ ꯑꯇꯣꯞꯄ, ꯍꯥꯏꯗꯤ ꯂꯣꯀꯦꯜ ꯍꯦꯟꯃꯦꯗ ꯄ꯭ꯔꯗꯛ, ꯏꯁꯥ ꯏꯁꯥꯒꯤ ꯁ꯭ꯋꯥꯏꯒꯤ ꯃꯅꯤꯄꯨꯔꯗ ꯁꯥꯕ ꯄꯣꯠꯈꯩꯁꯤꯡꯁꯦ, ꯁꯤꯁꯦ ꯍꯥꯏꯗꯤ ꯃꯥꯔꯀꯦꯠ ꯇꯧꯐꯝ ꯂꯩꯇꯕ, ꯍꯥꯏꯗꯤ ꯃꯁꯥꯅꯗꯤ ꯁꯥꯕꯗꯤ ꯍꯩꯔꯒ, ꯍꯥꯏꯗꯤ ꯀꯃꯥꯏꯅ ꯃꯥꯔꯀꯦꯠ ꯇꯧꯒꯦ ꯈꯪꯗꯕ, ꯑꯗꯒꯤ ꯃꯥꯔꯀꯦꯠ ꯀꯥꯏꯗ ꯇꯧꯅꯤ ꯈꯪꯗꯕꯁꯤꯡꯁꯦ ꯑꯩꯈꯣꯏ ꯈꯔ ꯄꯨꯟꯁꯤꯜꯂꯒ ꯍꯥꯏꯔꯤꯕ ꯄꯣꯠꯁꯤꯡꯁꯦ ꯄꯨꯟꯅ ꯊꯝꯃꯒ ꯁ꯭ꯇꯣꯔꯁꯦ ꯍꯥꯡꯖꯕꯅꯤ꯫ ꯂꯩ ꯑꯁ꯭ꯋꯥꯏ ꯂꯣꯀꯦꯜꯒꯤꯁꯨ ꯌꯥꯎꯋꯦꯅ ꯍꯥꯏꯕꯤꯈꯤ꯫ ꯂꯣꯀꯦꯜꯒꯤꯁꯤꯗꯤ ꯀꯃꯥꯏꯅ ꯇꯧꯔꯒ ꯂꯧꯕꯤ? ꯏꯁꯥꯅ ꯊꯥꯕ ꯈꯣꯠꯄꯒꯨꯝꯕꯁꯨ ꯇꯧꯕꯤꯕ꯭ꯔꯥ? ꯀꯃꯥꯏꯅ ꯇꯧꯏ? ꯂꯣꯀꯦꯜꯒꯤꯁꯤ ꯀꯩꯅꯣꯅꯦ, ꯂꯣꯀꯦꯜꯒꯤꯗꯤ ꯐ꯭ꯔꯦꯁ ꯀꯠ ꯐ꯭ꯂꯥꯋꯔ ꯅꯠꯇꯦ, ꯍꯥꯏꯗꯤ ꯗ꯭ꯔꯥꯏ ꯅꯦꯆꯔꯦꯜ ꯐ꯭ꯂꯥꯋꯔꯁꯦ, ꯁꯤꯁꯤꯅ ꯂꯣꯀꯦꯜꯗꯒꯤ ꯑꯗꯨꯝ, ꯍꯥꯏꯗꯤ ꯁ꯭ꯋꯥꯏꯗꯒꯤ ꯁꯤꯖꯤꯟꯅꯕ ꯌꯥꯕ ꯄꯣꯠ, ꯃꯥꯎꯗꯁꯨ ꯁꯦꯅꯥꯄꯇꯤꯗꯁꯨ ꯑꯗꯨꯝ ꯄꯨꯊꯣꯛꯑꯦꯕꯀꯣ꯫ ꯑꯗꯣ ꯁ꯭ꯋꯥꯏꯗꯒꯤ ꯂꯧꯕ ꯌꯥꯕꯅ ꯁ꯭ꯋꯥꯏꯗꯒꯤ ꯑꯗꯨꯝ ꯂꯧꯔꯦ, ꯑꯗꯨꯒ ꯃꯄꯥꯟꯒꯤ, ꯍꯥꯏꯗꯤ ꯑꯩꯈꯣꯏ ꯃꯅꯤꯄꯨꯔꯗ ꯐꯪꯗꯕ ꯄꯣꯠ, ꯑꯗꯨꯒꯨꯝꯕꯁꯤꯡꯅ ꯃꯄꯥꯟꯗꯒꯤ ꯂꯧꯋꯦ꯫ ꯏꯁꯥ ꯒꯥꯔꯗꯦꯅꯤꯡ ꯇꯧꯕ? ꯏꯁꯥꯒꯤ ꯒꯥꯔꯗꯦꯅꯤꯡꯁꯦ, ꯍꯣꯏ, ꯑꯩ ꯅꯔꯁꯔꯤ ꯐꯥꯔꯝ ꯃꯆꯥ ꯑꯃꯗꯤ ꯇꯧꯋꯦ, ꯑꯗꯨꯒ ꯑꯁꯤꯒꯤ ꯑꯩ ꯍꯧꯖꯤꯛ ꯍꯧꯖꯤꯛ ꯁ꯭ꯇꯣꯔ ꯑꯣꯏꯅ ꯍꯥꯡꯉꯤꯁꯦ ꯁꯤꯒꯗꯤ ꯃꯔꯤ ꯂꯩꯅꯗ꯭ꯔꯦ, ꯍꯥꯏꯗꯤ ꯍꯧꯖꯤꯛꯀꯤ ꯑꯩꯅ ꯐꯥꯔꯝ ꯇꯧꯔꯤꯁꯤ꯫ ꯀꯨꯟꯗꯣꯗꯣ ꯑꯩꯈꯣꯏꯅ ꯑꯗꯨꯝ ꯊꯝꯃꯤꯗꯅ, ꯍꯥꯏꯗꯤ ꯐꯤ ꯑꯉꯧꯕ ꯑꯃꯅ ꯌꯣꯝꯁꯤꯜꯂꯒ ꯑꯗꯨꯝ ꯊꯝꯃꯤꯗꯅ, ꯑꯗꯨ ꯊꯝꯗꯅꯕ ꯁꯤꯒꯤ ꯏꯄꯣꯛꯁꯤ ꯔꯤꯖꯤꯟꯗꯣ ꯁꯤ ꯍꯩꯕꯒꯤ ꯑꯗꯨꯁꯨ ꯁꯤꯗ ꯂꯥꯛꯑꯒ ꯑꯣꯔꯗꯔ ꯇꯧꯕꯤꯕ ꯌꯥꯔꯅꯤ꯫ ꯑꯍꯣꯡꯕ ꯃꯃꯜꯗ, ꯈ꯭ꯋꯥꯏꯗꯒꯤ ꯍꯣꯡꯕ ꯃꯃꯜꯗ, ꯃꯃꯜꯗꯤ ꯁꯤ ꯂꯥꯛꯑ ꯈꯪꯕꯤꯔꯣ ꯍꯥꯏꯔꯔꯣꯏ꯫ ꯈ꯭ꯋꯥꯏꯗꯒꯤ ꯍꯣꯡꯗꯤ ꯍꯣꯡꯉꯦꯀꯣ, ꯁꯤ ꯈ꯭ꯋꯥꯏꯗꯒꯤ ꯍꯣꯡꯕ ꯃꯃꯜꯗꯅꯦ ꯁꯤ ꯐꯪꯗꯣꯏꯁꯦ꯫ ꯑꯗꯒꯤ ꯁꯤꯗ ꯁ꯭ꯇꯦꯟ ꯁꯨꯃꯥꯏꯅ ꯍꯥꯞꯇꯣꯏꯅꯤ, ꯇꯥꯔꯒ ꯑꯃꯨꯛ ꯀꯥꯏꯈꯤꯅꯤ ꯁꯤꯁꯦ꯫ ꯃꯌꯥꯝ ꯂꯥꯛꯄꯤꯔꯣ, ꯌꯨꯝ ꯄꯥꯟꯕ, ꯑꯗꯒꯤ ꯁꯤ ꯒꯤꯐ ꯑꯣꯏꯅꯁꯨ ꯇꯧꯅꯕꯅꯦ, ꯏꯃꯥꯟꯅꯕꯤ ꯏꯃꯥꯟꯅꯕ, ꯏꯁꯥꯒꯤ ꯅꯠꯇ꯭ꯔꯁꯨꯀꯣ, ꯏꯃꯥꯟꯅꯕꯤ ꯏꯃꯥꯟꯅꯕꯁꯤꯡꯁꯤꯗ ꯒꯤꯐ ꯇꯧꯔꯁꯨ ꯌꯥꯔꯦ ꯁꯤꯁꯦ꯫ ꯁꯤ ꯒꯤꯐ ꯑꯩꯉꯣꯟꯗꯒ ꯇꯧꯔꯛꯑꯗꯤ, ꯏꯁ, ꯑꯩ ꯍꯔꯥꯎ ꯂꯣꯏꯔꯅꯤ꯫ ꯑꯗꯒꯤ ꯑꯃꯅ ꯁꯤ ꯍꯦꯟ ꯋꯥꯔꯛ ꯑꯦꯝꯕ꯭ꯔꯣꯏꯗꯔꯤꯁꯦ, ꯁꯤꯁꯤꯁꯨ ꯑꯦꯅꯤ ꯂꯨꯍꯣꯡꯕ ꯑꯣꯏꯒꯦꯔꯥ, ꯑꯗꯒꯤ ꯑꯦꯅꯤ ꯋꯤꯁꯦꯁ ꯑꯣꯏꯒꯦꯔꯥ, ꯏꯔꯒ ꯈꯣꯠꯂꯒ ꯂꯣꯏꯅꯃꯛ ꯄꯤꯕ ꯌꯥꯏ꯫ ꯃꯌꯥꯝꯅ ꯍꯦꯟꯅ ꯂꯣꯏ ꯈꯪꯅꯔꯝꯃꯅꯤ꯫ ꯁꯤꯁꯦ ꯈ꯭ꯋꯥꯏꯗꯒꯤ ꯍꯦꯟꯅ ꯗꯦꯀꯣꯔꯦꯠ ꯐꯖꯕ, ꯈ꯭ꯋꯥꯏꯗꯒꯤ ꯍꯦꯟ ꯔꯥꯏꯇꯤꯡ ꯐꯖꯕ, ꯈ꯭ꯋꯥꯏꯗꯒꯤ ꯗꯤꯖꯥꯏꯟ ꯐꯖꯕ ꯑꯇꯩ ꯑꯝꯇ ꯅꯠꯇꯦ, ꯋꯥꯡꯈꯨꯁꯦꯝ꯫ ꯐꯥꯒꯤ ꯇꯧꯕ ꯅꯠꯇꯦꯀꯣ, ꯑꯁꯦꯡꯕꯅꯤꯀꯣ꯫ ꯑꯗꯒꯤ ꯁꯤꯒꯤ ꯐ꯭ꯔꯦꯁ ꯕꯨꯀꯦ, ꯐ꯭ꯔꯦꯁ ꯅꯠꯇꯦ, ꯗ꯭ꯔꯥꯏ ꯕꯨꯀꯦꯁꯤꯡꯁꯦ ꯁꯤꯁꯨ ꯂꯣꯏ ꯑꯦꯕꯥꯏꯂꯦꯕꯜ ꯑꯣꯏꯔꯦ꯫ ꯑꯗꯨꯒ ꯐ꯭ꯔꯦꯁꯇ ꯍꯥꯏꯔꯒꯅ ꯁꯤꯗ ꯂꯣꯏ ꯂꯩꯔꯦ꯫ ꯐ꯭ꯔꯦꯁꯁꯦ ꯔꯣꯁꯁꯨ ꯂꯩꯔꯦ, ꯌꯣꯝꯁꯤꯜꯂꯒ ꯂꯩꯈꯔꯦ, ꯔꯣꯁꯇꯤ ꯎꯗ꯭ꯔꯦ꯫ ꯑꯗꯨꯗꯣ ꯐ꯭ꯔꯦꯁ ꯃꯆꯥ ꯃꯆꯥꯁꯤꯡꯗꯣ ꯎꯠꯂꯣ꯫ ꯑꯗꯒꯤ ꯁꯤ ꯂꯩꯔꯦ꯫ ꯄ꯭ꯔꯥꯏꯁ ꯍꯥꯏꯍꯧꯁꯦ ꯑꯗꯨꯒ꯫ ꯁꯤ ꯌꯥꯝ 150 ꯈꯛꯇꯅꯤꯀꯣ ꯁꯤꯁꯦ꯫ ꯌꯥꯝ ꯈꯨꯠꯆꯥꯎꯁꯦ 150 ꯈꯛꯇꯅꯤ꯫ ꯌꯥꯝ ꯐꯖꯩꯀꯣ ꯁꯤꯁꯦ, 150 ꯈꯛꯇꯅꯦ ꯃꯌꯥꯝ꯫ ꯑꯗꯣꯝ ꯑꯗꯣꯝꯒꯤ ꯅꯨꯡꯁꯤꯕ ꯅꯨꯡꯁꯤꯕ ꯏꯃꯥ ꯏꯄꯥ ꯄꯤꯅꯤꯡꯕ ꯂꯣꯏ ꯄꯤ ꯌꯥꯔꯦ꯫ ꯃꯜꯇꯤꯅꯤ꯫ ꯑꯗꯒꯤ ꯁꯤꯗꯁꯨꯀꯣ, ꯑꯗꯒꯤ ꯁꯤꯒꯤꯁꯦ, ꯁꯤꯒꯤ ꯁꯥꯄꯣꯟꯁꯦ ꯃꯅꯝ ꯈꯨꯅꯨꯡꯁꯤ ꯑꯃ, ꯃꯅꯨꯡꯗ ꯌꯥꯎꯔꯤꯁꯤꯅ ꯁꯦꯕꯣꯠ ꯃꯁꯤꯟꯗꯨꯅꯦꯕ꯫ ꯂꯨꯐꯥ ꯁꯣꯞ꯫ ꯂꯨꯐꯥ ꯁꯣꯞ꯫ ꯁꯤꯅ ꯆꯦꯔꯩꯒꯤ ꯕ꯭ꯔꯦꯟ ꯃꯃꯤꯡꯁꯤꯅ꯫ ꯁꯤꯒꯁꯦ ꯒꯤꯐꯇꯒ ꯃꯇꯦꯛ ꯃꯇꯦꯛꯀ ꯍꯥꯞꯇꯅ, ꯑꯗꯒꯤ ꯀꯦꯟꯗꯜꯒꯁꯦ ꯌꯦꯡꯉꯣ, ꯐꯖ ꯐꯖꯕꯅꯦ ꯂꯩꯔꯤꯁꯦ ꯍꯧꯖꯤꯛ ꯁꯤꯗ꯫ ꯁꯛꯀꯨꯂꯦꯟꯒꯤꯗꯣ ꯌꯦꯡꯉꯣ, ꯄꯣꯠꯀꯤꯗꯣ꯫ ꯑꯗꯒꯤ ꯁꯤꯒꯁꯦ ꯌꯦꯡꯉꯣ, ꯀꯩꯅꯣꯅꯦꯕ, ꯑꯩꯈꯣꯏꯒꯤ ꯒꯝꯂꯥ ꯃꯆꯥꯗ ꯁꯥꯔꯤꯅꯦ, ꯀꯦꯟꯗꯜꯅꯤꯀꯣ ꯁꯤꯁꯦ꯫ ꯌꯦꯡꯉꯣ꯫ ꯌꯥꯝ ꯐꯖꯩ꯫ ꯐꯖꯕ ꯉꯥꯛꯇꯅꯦ ꯂꯩꯔꯤꯁꯦ ꯁꯤꯗ꯫ ꯁꯤꯒꯤ ꯁꯟꯐ꯭ꯂꯥꯋꯔꯁꯤꯅ ꯑꯔꯣꯟꯕꯅꯦꯕ, ꯁꯝꯇꯨꯅ ꯂꯣꯟꯕ ꯍꯥꯏꯇꯥꯔꯦ꯫ ꯁꯤꯁꯤꯁꯨ ꯌꯥꯝ ꯀꯥꯟꯅꯩ꯫ ꯑꯗꯨꯒ ꯃꯊꯪꯗ ꯁꯤꯒꯤ ꯔꯤꯖꯤꯟꯗ ꯍꯩꯔꯤꯅꯦ꯫ ꯁꯤꯒꯤ ꯏꯁꯥꯅ ꯑꯄꯥꯝ ꯑꯄꯥꯝꯕ ꯋꯤꯁꯦꯁ ꯃꯌꯥꯝ ꯑꯃ ꯏꯔꯒ ꯑꯗꯨꯝ ꯑꯩꯅ ꯄꯤꯅꯤꯡꯕ ꯃꯤꯗꯨꯗ ꯒꯤꯐ ꯇꯧꯕ ꯌꯥꯔꯦ꯫ ꯑꯗꯒꯤ ꯀꯤ ꯆꯦꯟꯗꯁꯨ ꯅꯥꯀꯟꯗ ꯍꯧꯖꯤꯛ ꯎꯠꯂꯤꯁꯦ, ꯁꯤꯁꯤꯅ ꯀꯤ ꯆꯦꯟꯅꯦꯕ꯫ ꯁꯤꯁꯨ ꯆꯞ ꯃꯥꯟꯅꯩ꯫ ꯃꯈꯟ ꯃꯈꯟꯅꯦ ꯃꯌꯥꯝ ꯂꯩꯍꯧꯔꯤꯁꯦ, ꯑꯥꯏꯇꯦꯝ ꯑꯅꯧ ꯑꯅꯧꯕ ꯍꯥꯏꯇꯥꯔꯦꯀꯣ꯫ ꯁꯤꯁꯨ ꯌꯥꯝ ꯐꯩꯅ ꯈꯜꯂꯦ, ꯍꯥꯏꯗꯤ ꯀꯨꯏꯅ ꯊꯝꯕ ꯌꯥꯏꯗꯅ꯫ ꯑꯗꯨꯃꯥꯏꯅ ꯈꯜꯂꯦ꯫ ꯃꯌꯥꯝꯁꯨ ꯋꯥꯡꯈꯨꯁꯦꯝꯗ ꯆꯠꯂꯒ ꯑꯄꯥꯝ ꯑꯄꯥꯝꯕ ꯀꯔꯤ ꯀꯔꯤ ꯄꯣꯠ ꯆꯩ ꯂꯩ ꯍꯥꯏꯕꯗꯣ ꯌꯦꯡꯕꯤꯌꯣ, ꯑꯩꯈꯣꯏ ꯃꯁꯦꯟ ꯄ꯭ꯔꯣꯃꯣꯠ ꯇꯧꯃꯤꯟꯅꯕ ꯑꯣꯏꯅ꯫ ꯁꯤ ꯍꯥꯏꯖꯒꯦ꯫ ꯑꯩꯈꯣꯏ ꯍꯜꯂꯛꯑꯦ, ꯂꯣꯏꯔꯦ ꯏꯟꯇꯔꯚ꯭ꯌꯨ ꯀꯣ꯫ ꯁꯤ ꯋꯥꯡꯈꯨꯁꯦꯝꯗꯒꯤ ꯑꯩꯒꯤ ꯕꯨꯀꯦ ꯃꯆꯥ ꯑꯃ ꯂꯧꯔꯛꯑꯦ꯫ ꯌꯥꯝ ꯐꯖꯩꯌꯦ꯫ ꯁꯤꯁꯤꯅ two, "A product of Soyam Foods" ꯍꯥꯏꯀꯣ꯫ ꯀꯩꯅꯣꯒꯤꯅꯤ, ꯍꯩꯈꯥꯒꯤꯅꯤ, ꯍꯩ ꯃꯍꯤꯅꯤ ꯇꯣ꯫ ꯃꯌꯥꯝ ꯁꯤꯁꯦ ꯇꯦꯁ ꯇꯧꯕꯤꯌꯣ꯫ ꯑꯩꯈꯣꯏ ꯁꯤꯒꯤ ꯎꯈ꯭ꯔꯨꯜꯗ ꯁꯥꯕꯅꯦꯕ꯫ ꯑꯗꯨ ꯁꯤ ꯂꯩꯔꯦ ꯇꯣ, "Organic products made in Ukhrul." ꯑꯩꯅ ꯍꯧꯖꯤꯛ ꯎꯠꯆꯈ꯭ꯔꯤꯕ ꯄ꯭ꯂꯝꯒꯤ ꯍꯩ ꯃꯍꯤꯗꯣ, ꯑꯗꯨꯗꯣ ꯌꯨꯝ ꯌꯧꯔꯀꯥꯟꯗ ꯑꯃꯨꯛ ꯑꯩꯁꯦ ꯊꯛꯑꯒ, ꯊꯛꯄꯗ ꯅꯨꯡꯉꯥꯏ ꯅꯨꯡꯉꯥꯏꯇꯦ, ꯑꯩꯈꯣꯏꯒꯤ ꯇꯦꯁꯇ ꯍꯩꯅꯩ ꯍꯩꯅꯗꯦ ꯍꯥꯏꯕꯗꯣ, ꯑꯗꯨ ꯑꯃꯨꯛ ꯃꯈꯥ ꯇꯥꯕ ꯚꯤꯗꯤꯑꯣꯗ ꯍꯥꯞꯆꯔꯛꯀꯦ꯫ ꯑꯩꯈꯣꯏꯅ ꯉꯁꯥꯏ ꯀꯩꯅꯣ ꯆꯠꯂꯨꯕꯗꯣ, ꯋꯥꯡꯈꯨꯁꯦꯝꯗ ꯆꯠꯂꯨꯕꯗꯣ, ꯑꯗꯨꯗ ꯋꯥꯡꯈꯨꯁꯦꯝꯗꯒꯤ ꯑꯩ ꯄꯣꯠ ꯈꯔ ꯄꯨꯔꯛꯑꯦꯕ꯫ ꯁꯤꯒꯤ ꯕꯨꯀꯦꯁꯦ, ꯁꯤꯒꯤ ꯕꯨꯀꯦꯁꯤꯃ ꯄꯨꯔꯛꯑꯦ, ꯂꯧꯔꯛꯑꯦ꯫ ꯑꯗꯒꯤ ꯁꯤꯒꯤ ꯀꯩꯅꯣꯁꯦ, ꯀꯦꯟꯗꯤ ꯑꯣꯏꯗꯣꯏꯅꯦ, ꯀꯩꯅꯣꯒꯤ, ꯍꯩꯀ꯭ꯔꯨꯒꯤ ꯀꯦꯟꯗꯤ ꯑꯃ, ꯁꯤꯃ ꯂꯧꯔꯛꯑꯦ꯫ ꯑꯗꯒꯤ ꯁꯣꯌꯝ ꯐꯨꯗꯁꯇꯣ, ꯑꯗꯨꯗꯨꯒꯤ ꯃꯥꯒꯤ ꯁꯤꯁꯦ ꯀꯩꯅꯣꯅꯦꯕ, ꯍꯩ ꯍꯩ ꯃꯍꯤꯅꯦꯕꯀꯣ, ꯀꯩꯅꯣꯒꯤ, ꯍꯩꯈꯥꯒꯤ, ꯄ꯭ꯂꯝꯒꯤ ꯍꯩ ꯃꯍꯤꯅꯦ꯫ ꯁꯤꯁꯤꯃ ꯁ꯭ꯄꯦꯁꯦꯜ ꯑꯣꯏꯅ ꯁꯣꯌꯝ ꯐꯨꯗꯅ ꯑꯩꯉꯣꯟꯗ ꯒꯤꯐ ꯇꯧꯔꯛꯄꯅꯦꯕ꯫ ꯇꯦꯁ ꯇꯧ, ꯃꯍꯥꯎꯗꯣ ꯀꯃꯥꯏꯅ ꯇꯧꯒꯦ ꯌꯦꯡꯉꯣꯅ꯫ ꯑꯗꯨꯗꯨꯒꯤ ꯃꯦꯟ ꯑꯣꯏꯅ ꯑꯩꯅ ꯁꯤꯒꯤ ꯚꯤꯗꯤꯑꯣ ꯃꯇꯦꯛ ꯍꯥꯞꯄꯛꯏꯁꯦ, ꯃꯥꯏꯁꯤꯒꯤ ꯔꯤꯚ꯭ꯌꯨ ꯇꯧꯔꯛꯀꯦ ꯇꯧꯕꯅꯦꯕ꯫ ꯁꯤꯁꯦ ꯀꯩꯅꯣꯅꯤꯀꯣ, ꯑꯩꯈꯣꯏꯒꯤ ꯎꯈ꯭ꯔꯨꯜꯗ ꯁꯥꯕꯅꯤꯀꯣ ꯁꯤ ꯄꯣꯠꯁꯦ꯫ ꯑꯗꯨꯃ ꯂꯩꯔꯦ꯫ ꯑꯗꯒꯤ ꯁꯤꯒꯤ ꯁꯥꯄꯣꯟꯁꯦ, ꯁꯤꯅ ꯆꯦꯔꯩꯅꯦ꯫ ꯁꯤꯒꯤ ꯂꯨꯐꯥ ꯁꯣꯞꯁꯦ, ꯁꯤꯁꯤꯃꯒ ꯂꯧꯔꯛꯑꯦ꯫ ꯇꯣ, ꯃꯅꯝ ꯈꯨꯅꯨꯡꯁꯤ ꯑꯃ꯫ ꯁꯤ ꯃꯅꯨꯡꯗ ꯁꯦꯕꯣꯠ ꯃꯁꯤꯟ ꯌꯥꯎꯋꯦꯕ꯫ ꯁꯤ ꯃꯅꯨꯡꯗꯀꯣ ꯁꯦꯕꯣꯠ ꯃꯁꯤꯟ ꯌꯥꯎꯋꯦ꯫ ꯑꯗꯣ ꯁꯤ ꯁꯤꯖꯤꯟꯅꯗ꯭ꯔꯤ꯫ ꯍꯣꯔꯦꯟ ꯁꯤ ꯍꯦꯛ ꯑꯩ ꯀꯩꯅꯣ ꯅꯣꯏꯔꯒ ꯑꯃꯨꯛ ꯌꯦꯡꯒꯗꯕꯅꯦ꯫ ꯑꯗꯣ ꯅꯨꯡꯉꯥꯏꯗꯤ ꯅꯨꯡꯉꯥꯏꯗꯧ ꯃꯥꯜꯂꯦ꯫ ꯃꯅꯨꯡꯗ ꯁ꯭ꯀ꯭ꯔꯕꯀꯤ ꯇꯥꯏꯞꯅꯦꯕ ꯀꯩꯅꯣ ꯌꯥꯎꯔꯤꯁꯦ, ꯁꯦꯕꯣꯠ ꯃꯁꯤꯟ ꯌꯥꯎꯔꯤꯁꯦ꯫ ꯑꯗꯨꯅ ꯁꯤꯁꯤꯃ ꯁꯤꯖꯤꯟꯅꯔꯒ ꯌꯦꯡꯉꯛꯑꯒꯦ꯫ ꯁꯤꯃ ꯂꯧꯔꯦ꯫ ꯌꯥꯝ ꯐꯖꯗ꯭ꯔꯥ? ꯁꯦꯕꯣꯠ ꯃꯁꯤꯟ ꯌꯥꯎꯔꯤꯁꯦ ꯃꯀꯛ ꯑꯃ꯫ ꯑꯗꯨ ꯑꯣꯏꯇꯥꯔꯒꯗꯤ ꯀꯩꯅꯣ ꯇꯧꯔꯒꯦ꯫ ꯁꯤꯒꯤ ꯁꯣꯌꯝ ꯐꯨꯗꯁꯀꯤ ꯀꯩꯅꯣꯁꯦ, ꯄ꯭ꯂꯝꯒꯤ ꯍꯩ ꯃꯍꯤꯁꯤꯃ ꯑꯩ ꯊꯛꯑꯒ ꯍꯥꯎꯏ ꯍꯥꯎꯇꯦꯗꯣ ꯃꯌꯥꯝꯗ ꯑꯃꯨꯛ ꯍꯥꯏꯔꯛꯑꯒꯦ꯫ ꯑꯩ ꯊꯛꯅꯕ ꯔꯦꯗꯤꯒ ꯂꯣꯏ ꯂꯩꯔꯕꯅꯦ꯫ ꯏꯃꯥ, ꯁꯤꯗꯤ ꯐꯛꯀꯥꯏꯕ ꯉꯝꯗꯦꯍꯦ꯫ ꯊꯥꯡꯒꯨꯝꯕ ꯑꯃꯅ ꯐꯛꯇꯗꯤ ꯌꯥꯗꯧ ꯃꯥꯟꯗꯦ꯫ ꯈꯨꯠꯅ ꯌꯥꯒꯗ꯭ꯔꯥꯅ ꯈꯜꯂꯨꯕꯅꯤ, ꯌꯥꯗꯦ꯫ ꯍꯥꯡꯇꯣꯛꯈ꯭ꯔꯦ, ꯈꯨꯠꯅ ꯍꯥꯡꯕ ꯉꯝꯗ꯭ꯔꯦ꯫ ꯑꯗꯨꯅ ꯊꯥꯡ ꯇꯧꯔꯒ ꯍꯥꯡꯈ꯭ꯔꯦ꯫ ꯊꯛꯂꯛꯑꯒꯦ ꯑꯗꯨꯗꯤ꯫ ꯁꯤꯗꯀꯣ ꯃꯥꯒꯤ ꯕꯦꯅꯤꯐꯤꯠꯁ ꯏꯔꯤꯌꯦ ꯁꯤꯗ꯫ ꯑꯦꯅꯤꯋꯦ, ꯊꯛꯂꯛꯑꯒꯦ ꯍꯧꯖꯤꯛ꯫ ꯈꯤꯇꯪ ꯊꯛꯀꯦ꯫ ꯇꯦꯁꯇꯣ ꯑꯩꯉꯣꯟꯗ ꯍꯩꯅꯕ꯭ꯔꯥ ꯍꯩꯅꯗꯕ꯭ꯔꯥ ꯑꯗꯨ ꯈꯪꯗꯕꯅꯤꯅ ꯃꯌꯥꯝ ꯍꯩꯖꯤꯜꯂꯨꯔꯗꯤ ꯄꯥꯝꯃꯨꯏꯗꯅ꯫ ꯍꯩꯅꯖꯕ ꯃꯤꯅ ꯊꯛꯄ ꯌꯥꯏꯗꯅ꯫ ꯁꯤ ꯂꯩꯔꯦ꯫ ꯍꯥꯎꯋꯦ꯫ ꯍꯥꯎꯈ꯭ꯔꯦ꯫ ꯁꯣꯌꯝ ꯐꯨꯗꯁꯀꯤ ꯀꯩꯅꯣꯒꯤ ꯄ꯭ꯂꯝꯒꯤ ꯍꯩ ꯃꯍꯤ ꯌꯥꯝ ꯊꯤꯅ ꯍꯥꯎꯋꯦ꯫ ꯑꯗꯨꯕꯨ ꯑꯩ ꯍꯧꯖꯤꯛꯇꯣ ꯆꯥꯛ ꯀꯩꯀꯥ ꯆꯥꯗ꯭ꯔꯤꯕꯒꯤ ꯂꯣꯏꯅꯗꯤ ꯊꯛꯆꯜꯂꯔꯣꯏꯒꯦ꯫ ꯑꯗꯨꯗꯨꯒ ꯍꯣꯔꯦꯟ ꯆꯥꯛ ꯆꯥ ꯇꯣꯛꯑꯒ ꯀꯩꯗꯧꯔꯒ ꯐꯖꯅ ꯑꯃꯨꯛ ꯊꯛꯑꯒꯦ꯫ ꯑꯗꯨꯒ ꯑꯩꯅ ꯍꯥꯏꯖꯅꯤꯡꯕ ꯑꯃ ꯂꯩꯌꯦ꯫ ꯑꯗꯨꯗꯤ ꯀꯩꯅꯣ ꯍꯥꯏꯀꯥꯟꯗ, ꯍꯧꯖꯤꯛꯀꯤ ꯋꯥꯡ ꯈꯨꯠꯁꯦꯝꯁꯤꯗ ꯇꯧꯔꯤꯁꯦ ꯀꯩ ꯀꯩꯅꯣ ꯍꯥꯏꯀꯥꯟꯗ, ꯌꯥꯝ ꯐꯩꯌꯦꯕ ꯃꯥꯅ ꯇꯧꯔꯤꯁꯦ꯫ ꯀꯩꯅꯣꯗꯤ ꯑꯩꯈꯣꯏꯁꯦ ꯕꯤꯖꯤꯅꯦꯁ ꯃꯆꯥ ꯃꯆꯥ ꯇꯧꯖꯕ ꯂꯩꯗꯅ, ꯕꯤꯖꯤꯅꯦꯁ ꯃꯆꯥ ꯃꯆꯥ ꯇꯧꯖꯕ, ꯁꯨꯃꯥꯏꯅ ꯕꯨꯀꯦ ꯁꯦꯝꯕ, ꯑꯗꯒꯤ ꯑꯆꯥꯔ ꯁꯦꯝꯕ, ꯑꯗꯒꯤ ꯁꯥꯄꯣꯟ ꯁꯥꯕ꯫ ꯁꯤꯅ ꯑꯩ ꯁꯥꯄꯣꯟ ꯁꯥꯔꯦꯅ ꯑꯩꯅ ꯍꯦꯛꯇ ꯗꯨꯀꯥꯟ ꯑꯃ ꯍꯥꯡꯉꯨꯕꯗꯨꯗꯤ ꯍꯦꯛꯇ ꯉꯝꯗꯦꯗꯅ ꯌꯣꯟꯕꯒꯤ꯫ ꯑꯗꯨꯗꯨꯅ ꯋꯥꯡ ꯈꯨꯠꯁꯦꯝꯁꯤꯗ ꯇꯧꯔꯤꯁꯤꯅ ꯁꯨꯃꯥꯏꯅ ꯌꯣꯟꯕ, ꯍꯥꯏꯗꯤ ꯃꯊꯟ ꯃꯊꯟꯗ ꯊꯣꯛꯂꯛꯑꯒ ꯌꯣꯟꯕ ꯉꯝꯖꯗꯕ ꯄꯣꯠꯈꯩꯁꯦ ꯃꯥꯒꯤ ꯁ꯭ꯇꯣꯔꯁꯤꯗ ꯂꯣꯏꯅꯃꯛ ꯊꯝꯃꯒ ꯀꯩꯅꯣ ꯇꯧꯔꯤꯅꯦꯕ, ꯌꯣꯟꯃꯤꯟꯅꯔꯤꯅꯦꯕ꯫ ꯑꯗꯨ ꯑꯣꯏ ꯇꯥꯔꯗꯤ ꯀꯥꯟꯅꯗ꯭ꯔꯅꯦ? ꯑꯩꯈꯣꯏ ꯃꯁꯦꯟ ꯌꯥꯝ ꯁꯞꯄꯣꯔꯠ ꯑꯣꯏꯌꯦꯕ ꯃꯥꯅ ꯇꯧꯔꯤꯁꯦ꯫ ꯑꯗꯨꯗꯨꯅ ꯑꯩꯅ ꯌꯥꯝꯅ ꯐꯩꯌꯦꯅ ꯈꯜꯂꯦ ꯃꯥꯅ ꯇꯧꯔꯤ ꯊꯕꯛꯁꯦ꯫ ꯑꯗꯨꯅ ꯃꯌꯥꯝꯁꯨ ꯑꯩꯈꯣꯏ ꯃꯁꯦꯟ ꯁꯞꯄꯣꯔꯠ ꯇꯧꯃꯤꯟꯅꯕ ꯑꯣꯏꯅ ꯑꯦꯅꯤ ꯄꯥꯝꯕꯤꯕ ꯄꯣꯠ ꯆꯩꯁꯤꯡ ꯌꯥꯎ ꯇꯥꯔꯒꯗꯤ ꯋꯥꯡ ꯈꯨꯠꯁꯦꯝ ꯁꯤꯡꯖꯃꯩ ꯆꯤꯉꯥꯃꯊꯛꯇ ꯂꯩꯕꯅꯦ ꯃꯥꯒꯤ ꯁ꯭ꯇꯣꯔꯗꯣꯀꯣ, ꯑꯦꯔꯣꯒꯤ ꯑꯣꯄꯣꯖꯤꯠꯇ ꯒꯣꯜ ꯖꯤꯝ ꯂꯩꯕꯗꯣ ꯂꯩꯔꯒꯗꯤ ꯑꯗꯨꯝ ꯌꯧꯁꯜꯂꯛꯀꯗꯣꯔꯦ꯫ ꯗꯨꯀꯥꯟ ꯑꯃ ꯑꯅꯤ ꯂꯥꯛꯑꯒ ꯑꯗꯨꯝ ꯌꯧꯔꯦꯕ꯫ ꯑꯗꯨꯗ ꯆꯠꯂꯒ ꯀꯩ ꯀꯩ ꯑꯄꯥꯝ ꯑꯄꯥꯝꯕ ꯌꯥꯎꯕ꯭ꯔꯥ ꯑꯗꯨ ꯌꯦꯡꯕꯤꯌꯨ꯫ ꯑꯩꯈꯣꯏ ꯃꯁꯦꯟ ꯁꯞꯄꯣꯔꯠ ꯇꯧꯅꯁꯦꯕ꯫ ꯃꯄꯥꯟꯗꯩ ꯂꯥꯛꯄ ꯄꯣꯠ ꯆꯩ ꯂꯩꯔꯁꯨ ꯑꯝꯍꯥ, ꯑꯗꯒꯤ ꯑꯩꯈꯣꯏ ꯁꯤꯗ ꯄꯨꯊꯣꯛꯆꯕ ꯄꯣꯠꯈꯩꯁꯦ ꯂꯩꯔꯁꯨ ꯑꯝꯍꯥ, ꯑꯝꯍꯥ ꯑꯝꯍꯥ ꯉꯥꯛꯇꯅꯤꯗꯅ꯫ ꯑꯗꯨꯗꯨꯅ ꯑꯩꯈꯣꯏ ꯃꯁꯦꯟ ꯁꯞꯄꯣꯔꯠ ꯇꯧꯃꯤꯟꯅꯕ ꯑꯣꯏꯅ ꯁꯤꯒꯨꯝꯕ ꯀꯩꯅꯣꯁꯦ, ꯄꯣꯠ ꯆꯩꯁꯤꯡꯁꯦ ꯂꯩꯔꯒ ꯁꯤꯖꯤꯟꯅꯃꯤꯟꯅꯁꯦ ꯍꯥꯏꯇꯥꯔꯦ꯫ ꯑꯗꯨꯒ ꯃꯥꯏꯁꯤꯒꯤ ꯀꯦꯟꯗꯤꯁꯦ ꯑꯩ ꯑꯝꯇꯪ ꯆꯥꯒꯦ꯫ ꯁꯤ ꯑꯃꯨꯛ ꯌꯦꯡꯒꯦ꯫ ꯁꯤꯅ ꯁꯣꯌꯝ ꯐꯨꯗꯁꯀꯤꯅꯤꯀꯣ꯫ ꯑꯗꯨꯅꯦ ꯑꯩꯅ ꯍꯥꯏꯅꯤꯡꯉꯤꯁꯦ ꯍꯧꯖꯤꯛꯀꯤ ꯋꯥꯡ ꯈꯨꯠꯁꯦꯝꯒꯤꯗ꯫ ꯍꯥꯎꯋꯦ꯫ ꯍꯥꯏꯗꯤ ꯑꯗꯨꯝ ꯑꯩꯈꯣꯏꯅ ꯆꯥꯕꯗꯣ ꯑꯗꯨꯅ ꯑꯁ ꯍꯥꯎꯋꯦ ꯌꯥꯝꯅ ꯍꯩꯀꯨꯁꯤꯗꯤ꯫ ꯑꯊꯨꯝꯕ ꯑꯣꯏꯕꯅꯤꯅ ꯃꯁꯤ ꯆꯥꯛ ꯆꯥꯗ꯭ꯔꯁꯨ ꯑꯗꯨꯝ ꯆꯥ ꯌꯥꯏ꯫ ꯑꯗꯒꯤ ꯁꯣꯌꯝ ꯐꯨꯗꯀꯤꯗ ꯑꯩꯅ ꯑꯃꯨꯛ ꯍꯥꯏꯖꯔꯛꯑꯒꯦꯕ꯫ ꯃꯥꯏꯁꯤꯗ ꯑꯩꯅ ꯍꯦꯛꯇ ꯃꯁꯥꯅ ꯄ꯭ꯔꯗꯛꯈꯩ ꯇꯧꯔꯦꯅ ꯍꯦꯛꯇ ꯊꯥꯒꯠꯄꯩ ꯋꯥ ꯅꯠꯇꯦꯕ꯫ ꯃꯥꯏꯁꯦ ꯌꯥꯝꯅ ꯌꯥꯝꯅ ꯑꯩꯅ ꯅꯨꯡꯉꯥꯏꯕ ꯑꯃ ꯌꯥꯎꯔꯤꯁꯤꯅ ꯀꯩꯒꯤ ꯍꯥꯏ ꯀꯥꯟꯗ, ꯃꯥꯅ ꯁꯦꯝꯃꯤꯕ ꯍꯩ ꯑꯆꯥꯔꯁꯤꯡꯁꯦ, ꯃꯣꯏꯗꯤ ꯎꯈ꯭ꯔꯨꯜꯗꯅꯤꯅ ꯆꯤꯡꯒ ꯅꯛꯅꯕꯅꯤꯅ ꯍꯩ ꯍꯥꯏꯁꯤꯗꯕꯨ ꯆꯤꯡꯗꯒꯤꯅ ꯑꯅꯝꯕ ꯌꯥꯝꯅ ꯂꯥꯔꯖ ꯀ꯭ꯋꯥꯟꯇꯤꯇꯤꯗ ꯄꯨꯊꯣꯛꯄꯁꯦ ꯆꯤꯡꯗꯅ ꯑꯣꯏꯗꯅ, ꯑꯗꯨꯅ ꯃꯁꯥꯒꯤ ꯐꯥꯔꯝ ꯂꯩ, ꯐꯥꯔꯝ ꯂꯧ ꯂꯩ ꯍꯥꯏꯌꯦ꯫ ꯑꯗꯨꯗ ꯍꯩꯈꯥ ꯑꯗꯒꯤ ꯑꯦꯅꯤ ꯔꯣ ꯃꯦꯇꯔꯤꯌꯦꯜꯁꯤꯡ, ꯍꯩ ꯔꯥꯁꯤꯡꯁꯦ ꯃꯣꯏꯒꯤꯗ ꯂꯣꯏ ꯊꯥꯏ ꯍꯥꯏꯌꯦ꯫ ꯑꯗꯨꯗꯒꯤ ꯂꯧꯈꯠꯂꯒ ꯃꯣꯏꯅ ꯁꯦꯝꯖꯕꯅꯦ ꯍꯥꯏꯌꯦꯕ꯫ ꯑꯗꯨꯒ ꯀꯩꯅꯣ ꯇꯧꯋꯦ ꯍꯥꯏ, ꯁꯦ, ꯑꯗꯒꯤ ꯀꯥꯟꯅꯔꯤꯁꯤꯅ ꯃꯥꯅ ꯍꯩ ꯔꯥꯁꯨ ꯊꯥꯔꯦ, ꯍꯩ ꯔꯥ ꯊꯥꯕ ꯀꯥꯟꯗ ꯃꯣꯏ ꯐꯦꯃꯤꯂꯤꯅ ꯈꯛꯇꯪ ꯊꯥꯕ ꯉꯝꯗꯕꯅꯤꯅ ꯃꯥꯒꯤ ꯈꯨꯟꯗꯨꯒꯤ ꯑꯅꯛꯄꯗ ꯂꯩꯕ ꯊꯕꯛ ꯁꯨꯅꯤꯡꯕ ꯀꯥꯡꯕꯨ ꯃꯌꯥꯝ ꯑꯃꯁꯨ ꯊꯕꯛ ꯄꯨꯟꯅ ꯇꯧꯃꯤꯟꯅꯔꯦ, ꯍꯦꯛꯄꯩꯁꯨ ꯇꯧꯃꯤꯟꯅꯔꯦ, ꯊꯥꯕꯩꯁꯨ ꯇꯧꯃꯤꯟꯅꯔꯦ꯫ ꯑꯗꯨꯅ ꯁꯨꯃꯥꯏꯅ ꯑꯃꯅ ꯑꯃ ꯄ꯭ꯔꯣꯃꯣꯠ ꯇꯧꯅꯔꯒ, ꯑꯃꯅ ꯑꯃ ꯁꯞꯄꯣꯔꯠ ꯇꯧꯅꯔꯒ ꯇꯧꯕꯁꯦ, ꯁꯤꯅꯤ ꯑꯩꯅ ꯌꯥꯝꯅ ꯄꯥꯝꯖꯔꯤꯁꯦ꯫ ꯃꯌꯥꯝꯁꯨ ꯑꯩꯈꯣꯏ ꯃꯁꯦꯟ ꯁꯞꯄꯣꯔꯠ ꯇꯧꯃꯤꯟꯅꯁꯦꯁꯦ ꯍꯥꯏꯖꯔꯒ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯕꯥꯏ꯫